ꯑꯩꯈꯣꯏ ꯈꯨꯠ ꯊꯥꯕ ꯌꯥꯎꯕ ꯏꯅꯥꯎꯁꯤꯡꯗꯨꯅꯤ꯫ ꯑꯗꯨꯒ ꯁꯣꯝ ꯅꯥꯀꯟꯗ ꯂꯩꯔꯤꯕ ꯏꯅꯥꯎꯄꯥꯁꯤꯅ ꯀꯦꯅꯦꯗꯤ ꯍꯥꯏꯅ ꯌꯥꯝ ꯊꯤꯅ ꯁꯣꯛꯄ ꯅꯨꯄꯥꯗꯨꯅꯤ꯫ ꯑꯗꯨꯒ ꯁꯤꯗ ꯂꯩꯔꯤꯕ ꯑꯉꯥꯡ ꯅꯨꯄꯤ ꯃꯆꯥ ꯕꯥꯟꯗꯦ ꯀꯦꯇ꯭ꯔꯤꯃꯌꯨꯝ ꯅꯨꯄꯤꯗ ꯈꯨꯠ ꯊꯥꯕ ꯈꯣꯠꯄ ꯇꯧꯕꯗꯣ, ꯑꯗꯨꯒ ꯁꯤꯅ ꯀꯦꯅꯦꯗꯤꯒꯤ ꯂꯣꯏꯅꯕꯤꯅꯤ꯫ ꯑꯗꯨꯒ ꯍꯥꯏꯔꯤꯕꯁꯤ ꯈꯤꯇꯪ ꯈꯨꯗꯣꯡꯆꯥꯕ ꯑꯃꯈꯛ ꯂꯧꯔꯒ ꯑꯩꯈꯣꯏꯅ ꯃꯅꯤꯄꯨꯔꯗꯁꯨ ꯏꯔꯥꯡꯁꯤ ꯃꯈꯟ ꯃꯈꯟ ꯊꯣꯛꯄ, ꯑꯗꯨꯒ ꯑꯩꯈꯣꯏꯒꯤ ꯃꯅꯤꯄꯨꯔꯗ ꯏꯃꯥ ꯏꯄꯥ ꯑꯗꯒꯤ ꯏꯆꯤꯜ ꯏꯅꯥꯎ ꯑꯩꯈꯣꯏꯁꯦ ꯑꯃꯠꯇꯅꯤ ꯍꯥꯏꯕꯒꯤ ꯋꯥꯈꯜꯂꯣꯟꯗ ꯀꯅꯥꯗꯁꯨ ꯂꯥꯜꯂꯦ ꯆꯨꯝꯃꯦ ꯍꯥꯏꯕꯒꯤ ꯄꯣꯠꯇꯨ ꯅꯠꯇꯕꯤꯗ ꯑꯩꯈꯣꯏꯅ ꯈꯤꯇꯪ ꯁꯦꯡꯗꯣꯛꯅꯤꯡꯉꯥꯏꯒꯤ, ꯃꯈꯣꯏꯅꯁꯨ "ꯂꯥꯟꯖꯈ꯭ꯔꯦ, ꯃꯗꯨ ꯇꯧꯖꯔꯔꯣꯏ, ꯃꯇꯨꯡꯗ ꯊꯣꯛꯏꯕ ꯊꯧꯗꯣꯛꯇꯨ ꯌꯥꯝ ꯊꯣꯛꯍꯟꯅꯤꯡꯗꯕ ꯄꯣꯠꯅꯤ, ꯑꯗꯨꯕꯨ ꯍꯣꯏ, ꯃꯇꯥꯡ ꯃꯇꯝ ꯆꯥꯗꯅ ꯊꯣꯛꯈ꯭ꯔꯦ, ꯑꯗꯨ ꯑꯣꯏꯇꯥꯔꯒꯁꯨ ꯍꯥꯏꯔꯤꯕ ꯄꯣꯠ ꯑꯗꯨꯒꯤ ꯃꯇꯥꯡꯗꯨꯗ ꯈꯤꯇꯪ ꯁꯦꯡꯗꯣꯛꯅꯕ" ꯍꯥꯏꯅ ꯉꯁꯤꯁꯦ ꯑꯩꯈꯣꯏ ꯑꯔꯣꯏꯕ ꯅꯠꯇꯕ ꯑꯩꯈꯣꯏꯒꯤ ꯑꯦꯄꯣꯂꯣꯖꯤ ꯇꯧꯕꯒꯤ ꯃꯇꯥꯡ ꯇꯥꯟꯖꯥ ꯑꯃꯈꯛ ꯂꯧꯖꯕꯅꯤ꯫ ꯑꯗꯨ ꯃꯌꯥꯝ ꯃꯃꯥꯡꯗ ꯉꯁꯤ ꯑꯩꯈꯣꯏꯅ ꯂꯥꯏꯚꯀꯤ ꯈꯨꯠꯊꯥꯡꯗ ꯑꯩꯈꯣꯏꯅ ꯃꯍꯥꯔꯅꯤ ꯕꯥꯛꯇ ꯆꯠꯊꯔꯤꯕ ꯏꯔꯥꯡꯁꯤꯒꯤ ꯃꯇꯥꯡꯗ ꯑꯩꯈꯣꯏꯅ ꯈꯤꯇꯪ ꯁꯦꯡꯗꯣꯛ ꯁꯦꯡꯖꯤꯟ ꯇꯧꯅꯕ ꯍꯥꯏꯅ ꯂꯥꯏꯚ ꯑꯁꯤ ꯄ꯭ꯔꯨꯐ ꯑꯃ ꯑꯣꯏꯅꯤꯡꯉꯥꯏꯒꯤ ꯊꯝꯖꯕꯅꯤ꯫ ꯑꯣ, ꯏꯅꯥꯎ, ꯌꯥꯔꯦ, ꯁꯦꯡꯗꯣꯛꯄꯤꯔꯣ꯫ ꯈꯣꯏꯔꯝꯃꯣ, ꯈꯣꯏꯔꯝꯃꯣ꯫ ꯈꯣꯏꯔꯝꯃꯣ, ꯈꯣꯏꯔꯝꯃꯣ꯫ ꯚꯣꯠ ꯇꯧ, ꯈꯣꯏꯔꯝꯃꯣ, ꯚꯣꯠ ꯇꯧ, ꯚꯣꯠ ꯇꯧ꯫ ꯈꯣꯏꯔꯝꯃꯣ꯫ ꯂꯥꯟꯖꯔꯦ, ꯂꯥꯟꯖꯔꯦ, ꯈꯣꯏꯔꯝꯕꯤꯔꯣ꯫ ꯑꯩꯈꯣꯏ ꯆꯠꯅꯕꯤꯅꯤꯀꯣ ꯑꯗꯨꯝ ꯑꯗꯨꯗꯤ꯫ ꯆꯠꯅꯕꯤꯅꯦ꯫ ꯑꯗꯨꯒ ꯅꯣꯏ ꯀꯣꯛꯇ ꯅꯥꯟꯊꯕꯤꯔꯣ꯫ ꯃꯩꯇꯩꯒꯤ, ꯅꯣꯏꯅ ꯑꯃꯨꯛ ꯀꯣꯛꯇ ꯅꯥꯟꯊꯕꯤꯔꯣ꯫ ꯀꯣꯛꯇ ꯅꯥꯟꯊꯕꯤꯔꯣ꯫ ꯑꯣ, ꯌꯥꯔꯦ, ꯌꯥꯔꯦ, ꯌꯥꯔꯦ꯫ ꯍꯣꯏ, ꯍꯣꯏ꯫ ꯀꯣ? ꯌꯥꯔꯦ, ꯌꯥꯔꯦ꯫ ꯅꯣꯏꯁꯨ ꯍꯥꯏꯕꯤꯔꯣꯅꯦ꯫ ꯅꯣꯏꯅꯁꯨ ꯍꯥꯏꯔꯣ, ꯅꯣꯏꯅꯁꯨ ꯉꯥꯛꯄꯤꯔꯣ, ꯇꯧꯕꯤꯔꯣ꯫ ꯅꯣꯏꯅ ꯁꯥꯎꯅꯕ ꯌꯥꯗꯦ ꯃꯇꯨꯡꯗ꯫ ꯃꯇꯨꯡ ꯁꯥꯎꯅꯕ ꯌꯥꯗꯦ ꯀꯣ, ꯃꯇꯨꯡꯗ꯫ ꯊꯣꯛꯄꯁꯨ ꯌꯥꯗꯦ꯫ ꯑꯣꯀꯦ, ꯌꯥꯔꯦ꯫ ꯑꯃꯨꯛ ꯍꯟꯅ ꯇꯧꯒꯅꯨ꯫ ꯑꯃꯨꯛ ꯍꯟꯅꯁꯨ ꯇꯧꯗꯕ ꯑꯣꯏꯌꯨ, ꯑꯃꯨꯛ ꯍꯟꯅꯁꯨ ꯊꯣꯛꯇꯕ ꯑꯣꯏꯌꯨ꯫ ꯑꯗꯨꯒ ꯑꯃꯨꯛ ꯍꯟꯅꯁꯨ ꯇꯧꯕ ꯌꯥꯗꯦ꯫ ꯌꯥꯔꯦ, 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 ꯌꯥꯔꯦ꯫ ꯑꯣꯀꯦ, ꯐꯔꯦ, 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 ꯌꯥꯝ ꯅꯨꯡꯉꯥꯏ, ꯌꯥꯝ ꯅꯨꯡꯉꯥꯏ, ꯌꯥꯝ ꯅꯨꯡꯉꯥꯏ꯫ ꯌꯥꯝ ꯅꯨꯡꯉꯥꯏꯔꯦ꯫ ꯌꯥꯝ ꯅꯨꯡꯉꯥꯏ, ꯅꯨꯡꯉꯥꯏ꯫ ꯅꯨꯡꯉꯥꯏꯔꯤꯕꯣ?